ꯍꯜꯂꯣ ꯒꯥꯏꯁ, ꯉꯁꯤꯁꯨ ꯃꯌꯥꯝꯒꯤꯗꯃꯛꯇ ꯚꯤꯗꯤꯑꯣ ꯑꯅꯧꯕ ꯄꯨꯔ ꯂꯥꯛꯆꯔꯦ꯫ ꯀꯔꯤ ꯚꯤꯗꯤꯑꯣꯅꯣ ꯍꯥꯏꯕꯗꯨꯗꯤ ꯃꯌꯥꯝ ꯌꯦꯡꯃꯤꯟꯅꯔꯒ ꯈꯪꯃꯤꯟꯅꯔꯁꯦ꯫ ꯀꯨꯀꯤ ꯏꯆꯤꯟ ꯏꯅꯥꯎꯁꯤꯡꯒꯤꯅꯤ꯫ ꯑꯗꯣ ꯑꯩꯒꯤ ꯆꯦꯅꯦꯜ ꯑꯁꯤꯗ ꯑꯅꯧꯕ ꯆꯪꯕꯤꯔꯛꯄ ꯏꯆꯤꯟ ꯏꯅꯥꯎꯁꯤꯡꯅ ꯁꯕꯁꯀ꯭ꯔꯥꯏꯕ ꯇꯧꯕꯤꯔꯝꯃꯣ, ꯁꯕꯁꯀ꯭ꯔꯥꯏꯕ ꯇꯧꯗꯕꯁꯤꯡꯅ꯫ ꯑꯗꯨꯒ ꯑꯩꯅ ꯚꯤꯗꯤꯑꯣ ꯑꯞꯗꯦꯠ ꯇꯧꯔꯛꯄ ꯈꯨꯗꯤꯡꯃꯛꯇ ꯐꯪꯅꯕꯒꯤꯗꯃꯛꯇ ꯅꯣꯇꯤꯐꯤꯀꯦꯁꯟꯗꯨꯁꯨ ꯅꯝꯁꯤꯟꯕꯤꯔꯝꯃꯣ, ꯑꯥꯏꯀꯣꯟꯗꯨ꯫ ꯑꯗꯨꯗꯤ ꯃꯌꯥꯝ, ꯑꯩꯒꯤ ꯚꯤꯗꯤꯑꯣꯁꯦ ꯍꯧꯗ꯭ꯔꯤꯉꯩꯗ ꯑꯩꯅ ꯋꯥꯍꯩꯗ ꯋꯥꯇꯥꯗ ꯌꯥꯎꯈꯤꯕ ꯈꯨꯗꯤꯡꯃꯛ ꯅꯆꯥꯅꯤ ꯅꯅꯥꯎꯅꯤ ꯈꯜꯂꯒ ꯉꯥꯛꯄꯤꯒꯅꯤ꯫ ꯋꯥꯁꯤ ꯌꯥꯝ ꯁꯥꯡꯅ ꯉꯥꯡꯖꯔꯣꯏꯒꯦ, ꯍꯧꯖꯤꯜꯂꯁꯦ꯫ ꯑꯍꯥꯟꯕ ꯚꯤꯗꯤꯑꯣ ꯂꯧꯈꯠꯆꯔꯤ, ꯃꯤꯠꯌꯦꯡ ꯇꯥꯃꯤꯟꯅꯔꯁꯤ꯫ ꯁꯤꯅ ꯑꯃꯨꯛ ꯀꯩꯗꯧꯔꯒꯦ ꯍꯥꯏꯔꯤꯀꯣ, ꯑꯗꯨ ꯃꯥꯁꯦ ꯌꯥꯝ ꯒꯦꯡꯁꯇꯔ ꯑꯁꯤꯒꯤ ꯋꯥꯔꯣꯜ ꯈꯔ ꯇꯥꯃꯤꯟꯅꯔꯁꯤ ꯃꯌꯥꯝ, ꯃꯌꯥꯝ ꯄꯨꯟꯅ ꯃꯤꯠꯌꯦꯡ ꯇꯥꯃꯤꯟꯅꯔꯁꯤ, ꯌꯦꯡꯃꯤꯟꯅꯔꯁꯤ ꯃꯌꯥꯝ ꯑꯗꯨꯗꯤꯀꯣ꯫ 26. Tuni date 26 a zingkal lam ah hin, ken nu Hoihoi hi a hilona tah in status in ka ne update kha in, ngailo tah in ka ne bawl kha in chu ama a hina lo tah ka ngoh khialna ahi in, hijeh chun tuni khu a hi clarification ka hin pe ahi. Ama thipmona ima um pon, ken ka ne het khial jo jeh a ken, kei thipmo ahi ti chu mipi hon, insung mi ho hi hen lang mipi ho hi jong le in hethem soh kei uvin tia tuni khu a hi tohkhompi ho hi hen lang koi hi jong le, thil dih ahi poi, adih lou jo ahi bou e, kei jo in ka na gel khial kha ahi a, ka ne bawl khial kha jo ahi bou e ti chu ka hin phondoh hinte, nei na ngaidam soh kei uvin. ꯑꯍꯥꯟꯕ ꯚꯤꯗꯤꯑꯣ ꯌꯦꯡꯈ꯭ꯔ ꯃꯇꯨꯡꯗ ꯑꯅꯤꯁꯨꯕ ꯚꯤꯗꯤꯑꯣ ꯑꯃ ꯂꯧꯈꯠꯆꯔꯤ꯫ ꯑꯅꯤꯁꯨꯕ ꯚꯤꯗꯤꯑꯣꯁꯨ ꯃꯤꯠꯌꯦꯡ ꯇꯥꯃꯤꯟꯅꯔꯁꯦ꯫ ꯀꯨꯀꯤ ꯑꯅꯤ ꯐꯥꯕꯒꯤ ꯖꯤꯔꯤ ꯇꯨ ꯏꯝꯐꯥꯜ ꯂꯝꯕꯤ ꯊꯤꯡꯖꯤꯟꯈ꯭ꯔꯦ꯫ ꯑꯗꯨ ꯀꯃꯥꯏꯅ ꯇꯧꯋꯦ ꯍꯥꯏꯕꯗꯨ ꯃꯈꯣꯏ ꯔꯤꯌꯦꯛꯁꯟ ꯌꯦꯡꯃꯤꯟꯅꯔꯁꯤ ꯃꯌꯥꯝ꯫ Tua Kaimei Women's ID tolin, Kaimei area numei hon phaitol a kona hung kiputo teni tuna dinga Kaimei lampi tin go na hi. La hla na dinga. ꯑꯍꯨꯝꯁꯨꯕ ꯑꯃ ꯂꯧꯈꯠꯆꯔꯤ꯫ ꯑꯍꯨꯝꯁꯨꯕꯁꯤꯅ ꯑꯩꯈꯣꯏꯒꯤ ꯖꯤꯔꯤꯗꯅꯦ ꯁꯤꯁꯨꯀꯣ꯫ ꯑꯗꯣ ꯑꯩꯈꯣꯏ ꯀꯨꯀꯤ ꯏꯆꯤꯟ ꯏꯅꯥꯎꯁꯤꯡꯁꯤꯅ ꯑꯩꯈꯣꯏꯒꯤ ꯂꯝꯕꯤꯗ ꯃꯇꯥꯏ ꯃꯇꯥꯏ ꯐꯝꯃꯒ, ꯑꯩꯈꯣꯏꯒꯤ ꯄꯔꯦꯡ ꯁꯥꯅ ꯐꯝꯃꯒ ꯂꯥꯏ ꯈꯨꯔꯨꯝꯕꯒꯤ ꯃꯇꯥꯡꯅꯤ꯫ ꯑꯗꯨ ꯃꯣꯏ ꯔꯤꯌꯦꯛꯁꯟ ꯌꯦꯡꯃꯤꯟꯅꯔꯁꯤ꯫ A chin tak a inthawk a lian tak chenin Lalpa. Nang le Lalpa. ꯃꯔꯤꯁꯨꯕ ꯑꯃ ꯂꯧꯈꯠꯆꯔꯤ꯫ ꯃꯔꯤꯁꯨꯕꯁꯨ ꯁꯤꯁꯇꯔ ꯑꯃꯈꯛꯅꯤ꯫ ꯃꯥꯅ ꯌꯥꯝ ꯀꯞꯄꯤ꯫ ꯀꯔꯤ ꯃꯔꯝꯒꯤ ꯀꯞꯄꯤꯃꯣ ꯍꯥꯏꯗꯨꯗꯤ ꯚꯤꯗꯤꯑꯣ ꯑꯁꯤ ꯌꯦꯡꯃꯤꯟꯅꯔ ꯄꯨꯂꯞ ꯈꯪꯃꯤꯟꯅꯔꯁꯦ ꯃꯌꯥꯝ꯫ ꯃꯤꯠꯌꯦꯡ ꯇꯥꯃꯤꯟꯅꯔꯁꯦ꯫ Kalung tang na lo, bang bang na pau hang ko ba zong lai zong pe yi lo. Bang bang na si hang lai zong nga ke te, hi lo, hi lo. ꯃꯉꯥꯁꯨꯕꯁꯤꯁꯨ ꯑꯩꯈꯣꯏ ꯀꯨꯀꯤ ꯏꯆꯟ ꯅꯨꯄꯤ ꯑꯃꯈꯛꯀꯤ ꯚꯤꯗꯤꯑꯣꯅꯦ꯫ ꯃꯇꯦꯛ ꯑꯃ ꯌꯦꯡꯃꯤꯟꯅꯔꯁꯦ꯫ ꯌꯥꯝ ꯆꯤꯟ ꯊꯤꯀꯣ ꯃꯥꯁꯤꯀꯣ꯫ ꯌꯦꯡꯃꯤꯟꯅꯁꯤ ꯀꯃꯥꯏꯅ ꯇꯧꯋꯦ ꯍꯥꯏꯕ ꯃꯥꯒꯤ ꯔꯤꯌꯦꯛꯁꯟꯗꯣ꯫ ꯑꯣꯛꯇꯒꯤ ꯀꯥꯏꯅ ꯅꯣꯏꯒꯨꯝꯕ ꯇꯨꯀꯠꯆꯩꯌꯦ ꯅꯁꯛꯇꯨꯒ꯫ ꯀꯦꯃꯦꯔꯥ ꯃꯃꯥꯡꯗ ꯀꯥꯟꯕꯤ, ꯄꯤ ꯇꯥꯗꯕꯤꯗ ꯀꯞꯍꯧꯕꯤ, ꯐꯨꯗ꯭ꯔꯤꯉꯩꯗ ꯇꯨꯕꯤ, ꯅꯣꯏꯒꯨꯝꯕ ꯃꯤ ꯍꯥꯏꯅ ꯈꯟꯕ꯭ꯔꯣ ꯑꯩꯈꯣꯏꯅ? ꯅꯣꯏꯒꯨꯝꯕ ꯗ꯭ꯔꯥꯃꯥꯇꯤꯛ ꯀ꯭ꯋꯤꯟ ꯅꯠꯇꯤꯌꯦ ꯑꯩꯈꯣꯏꯗꯣ, ꯈꯪꯕ꯭ꯔꯣ? ꯅꯁꯛꯇꯨꯒ ꯇꯨꯀꯠꯆꯩꯌꯦ꯫ ꯇꯔꯨꯛꯁꯨꯕ ꯑꯃ ꯂꯧꯈꯠꯆꯔꯤ꯫ ꯇꯔꯨꯛꯁꯨꯕꯁꯤꯅ ꯑꯩꯈꯣꯏꯒꯤ ꯁꯤꯁꯇꯔ ꯖꯦꯅꯤ ꯑꯦꯁ ꯀꯨꯀꯤ ꯍꯥꯏꯗꯨꯒꯤꯅꯤ꯫ ꯃꯥꯒꯤ ꯏꯁꯩ, ꯑꯦꯛꯇꯤꯡ ꯃꯇꯦꯛ ꯑꯃ ꯌꯦꯡꯃꯤꯟꯅꯁꯦ꯫ ꯏꯁꯩ ꯌꯥꯎꯕꯅꯤꯀꯣ, ꯃꯅꯤꯄꯨꯔꯤ ꯏꯁꯩ ꯌꯥꯎꯋꯦ꯫ ꯑꯗꯨꯗ ꯑꯩꯅ ꯚꯤꯗꯤꯑꯣꯁꯤꯗ ꯀꯣꯄꯤꯔꯥꯏꯠ ꯂꯥꯛꯀꯅꯦꯅ ꯏꯁꯩꯁꯤꯗꯤ ꯑꯩꯅ ꯑꯣꯐ ꯇꯧꯖꯈ꯭ꯔꯦ, ꯃꯨꯠ ꯇꯧꯖꯈ꯭ꯔꯦ꯫ ꯑꯗꯨꯅ ꯃꯥꯒꯤ ꯑꯦꯛꯇꯤꯡ ꯃꯇꯦꯛ ꯑꯃ ꯌꯦꯡꯃꯤꯟꯅꯔꯁꯦ ꯃꯌꯥꯝ ꯄꯨꯟꯅ꯫ ꯇꯔꯨꯛꯁꯨꯕ ꯂꯣꯏꯈ꯭ꯔ ꯃꯇꯨꯡꯗ ꯚꯤꯗꯤꯑꯣ ꯑꯁꯤ ꯁ꯭ꯋꯥꯏꯗ ꯂꯣꯏꯁꯤꯟꯖꯔꯒꯦ꯫ ꯀꯃꯥꯏꯅ ꯇꯧꯋꯦ ꯍꯥꯏꯕꯗꯨ ꯃꯌꯥꯝꯅ ꯍꯥꯏꯕꯤꯔꯝꯃꯣ꯫ ꯑꯩꯅ ꯂꯥꯟꯈꯤꯕ ꯈꯣꯠꯈꯤꯕ ꯋꯥꯍꯩꯗ ꯋꯥꯇꯥꯗ ꯌꯥꯎꯔꯁꯨ ꯅꯆꯥ ꯅꯅꯥꯎꯅꯤ ꯈꯜꯂꯒ ꯉꯥꯛꯄꯤꯌꯨ꯫ ꯑꯩ ꯆꯦꯅꯦꯜ ꯑꯁꯤꯗ ꯑꯅꯧꯕ ꯆꯪꯕꯤꯔꯛꯄ ꯏꯆꯤꯟ ꯏꯅꯥꯎ ꯈꯨꯗꯤꯡꯃꯛꯅ ꯁꯕꯁꯀ꯭ꯔꯥꯏꯕ ꯇꯧꯗꯕꯁꯤꯡꯅ ꯇꯧꯁꯤꯟꯕꯤꯔꯣ꯫ ꯅꯦꯛꯁꯀꯤ ꯑꯅꯧꯕ ꯑꯃ ꯄꯨꯔ ꯂꯥꯛꯆꯔꯒꯦ꯫ ꯑꯗꯨ ꯐꯥꯎꯗꯤ ꯃꯌꯥꯝ ꯉꯥꯏꯕꯤꯔꯝꯃꯣ ꯍꯥꯏꯔꯒ, okay, bye bye, thank for watching꯫